ꯑꯩꯈꯣꯏꯒꯤ ꯃꯃꯥꯡꯗ ꯂꯩꯔꯤꯁꯤꯅ ꯑꯩꯈꯣꯏꯒꯤ ꯏꯆꯟꯅꯨꯄꯤ ꯔꯦꯁꯃꯥꯅꯤ, ꯑꯩꯈꯣꯏ ꯕꯣꯅꯤꯒꯤ ꯂꯣꯏꯅꯕꯤ꯫ ꯑꯍꯤꯡ ꯇꯨꯝꯗꯗꯅ ꯈꯥꯡꯕꯗ ꯋꯥꯔꯦ ꯑꯩ꯫ ꯍꯧꯖꯤꯛꯐꯥꯎꯁꯤꯗ ꯔꯦꯁꯃꯥ ꯀꯩꯅꯣꯁꯦ, ꯇꯨꯝꯗꯕꯗ ꯑꯩ ꯁꯤꯗꯣꯔꯦ ꯑꯩ꯫ ꯗꯤꯁꯤꯒꯤ, ꯕꯤꯁꯦꯟꯄꯨꯔ ꯗꯤꯁꯇ꯭ꯔꯤꯛꯀꯤ ꯗꯤꯁꯤꯒꯤ ꯋꯥꯔꯣꯜꯁꯦ ꯈꯔ ꯍꯥꯏꯔꯛꯑꯣ꯫ ꯃꯣꯏꯅ ꯍꯥꯏꯔꯤꯁꯦ ꯀꯔꯤꯅꯣ? ꯍꯧꯖꯤꯛꯐꯥꯎꯗ ꯁꯤ ꯆꯍꯤ ꯐꯥꯖꯤꯜꯂꯛꯀꯗꯧꯔꯕ꯭ꯔꯥ? ꯁꯤꯐꯥꯎꯗ ꯃꯣꯏꯅ ꯎꯂꯩ ꯄꯥꯂꯩ ꯇꯧꯗꯅ ꯉꯁꯤꯐꯥꯎ ꯂꯩꯔꯝꯃꯤꯁꯦ꯫ ꯑꯩꯈꯣꯏꯅ ꯂꯥꯛꯏꯁꯦ ꯊꯥ 6-7ꯃꯨꯛ ꯁꯨꯔꯝꯃꯅꯤ ꯍꯥꯏꯇꯥꯔꯦꯀꯣ꯫ ꯑꯩꯈꯣꯏꯅ ꯑꯃꯨꯛ ꯉꯁꯤ ꯂꯥꯛꯏꯁꯦ꯫ ꯁꯤꯐꯥꯎꯁꯤꯗ ꯅꯣꯏꯒꯤ ꯀꯔꯤ ꯐꯪꯉꯒꯦ, ꯀꯔꯤ ꯀꯔꯤ ꯑꯋꯥꯠ ꯑꯄꯥ ꯂꯩꯒꯦꯅ ꯑꯩꯈꯣꯏꯁꯦ ꯈꯔ ꯍꯪꯒꯦꯅ ꯆꯪꯉꯛꯄꯅꯦ꯫ ꯍꯥꯏꯔꯛꯑꯣ꯫ ꯑꯗꯣ ꯉꯔꯥꯡꯁꯦ ꯑꯩꯈꯣꯏꯗꯣ ꯆꯦꯗꯣ ꯁꯣꯏꯌꯦꯅ ꯈꯪꯖꯕꯗꯒꯤ ꯉꯔꯥꯡꯁꯦ ꯑꯩꯈꯣꯏ ꯗꯤꯁꯤꯗ ꯆꯠꯂꯦꯀꯣ꯫ ꯑꯩꯈꯣꯏ ꯂꯩꯀꯥꯏꯒꯤ ꯀꯩꯀꯥ ꯀꯩꯅꯣ ꯇꯧꯔ ꯈꯣꯠꯂꯒ ꯆꯠꯂꯦ꯫ ꯆꯠꯄꯁꯤꯗ ꯀꯩꯅꯣ, ꯗꯤꯁꯤꯅ ꯃꯣꯏ, ꯑꯩꯗꯤ ꯆꯪꯗꯦ, ꯑꯩꯃꯛꯇꯤ ꯆꯪꯗꯦ, ꯑꯗꯣ ꯃꯣꯏ ꯑꯅꯤꯈꯛ ꯆꯪꯉꯦ, ꯑꯩꯈꯣꯏ ꯂꯩꯀꯥꯏꯒꯤ ꯃꯩꯔꯥ ꯄꯥꯏꯕꯤꯒ ꯑꯗꯒꯤ ꯍꯧꯖꯤꯛꯀꯤ ꯏꯕꯨꯡꯁꯤꯒ ꯃꯣꯕꯥꯅꯤ ꯆꯪꯉꯦ꯫ ꯆꯪꯉꯒ ꯎꯅꯔꯨꯔꯦ꯫ ꯎꯅꯕ ꯀꯥꯟꯁꯤꯗ ꯅꯣꯏ ꯀꯩꯅꯣ, ꯉꯁꯤꯗꯤ ꯎꯅꯕ ꯌꯥꯔꯔꯣꯏ, ꯑꯦꯁꯦꯝꯕ꯭ꯂꯤ ꯂꯣꯏꯔꯒ ꯑꯣꯏꯅ ꯋꯥꯔꯤꯁꯦ ꯇꯧꯔꯁꯦꯅ ꯍꯥꯏꯕꯤꯔꯛꯑꯦ꯫ ꯑꯗꯣ ꯑꯁꯨꯃꯥꯏꯅ ꯑꯗꯨꯝ ꯀꯌꯥꯝ ꯀꯨꯏꯅ ꯇꯧꯔꯒ ꯂꯩꯗꯣꯏꯅꯣ? ꯍꯥꯏꯗꯤ ꯑꯩꯒꯤ ꯏꯄꯨꯔꯣꯏꯕ ꯌꯥꯎꯗꯅ ꯑꯩ ꯏꯆꯥ ꯏꯁꯨꯁꯤꯅ ꯀꯃꯥꯏꯅ ꯂꯦꯜꯂꯤꯅꯣ ꯍꯥꯏꯕꯁꯦ ꯁꯔꯀꯥꯔꯁꯤꯅ ꯑꯃꯨꯛꯇꯗꯤ ꯑꯗꯨꯝ ꯑꯩꯈꯣꯏ ꯑꯗꯨꯝ ꯑꯁꯨꯃꯥꯏꯅ ꯑꯗꯨꯝ ꯋꯥꯅ ꯂꯦꯜꯂꯒ ꯂꯩꯌꯣ ꯍꯥꯏꯔꯕ? ꯑꯩꯈꯣꯏ ꯌꯥꯝꯅ ꯋꯥꯔꯦ꯫ ꯑꯩꯒꯤ ꯏꯄꯨꯔꯣꯏꯕꯒꯤ ꯁꯔꯨ ꯃꯆꯦꯠ ꯑꯝꯇ ꯑꯣꯏꯔꯁꯨ ꯄꯤꯕꯤꯌꯣ꯫ ꯀꯌꯥꯔꯛ ꯍꯟꯅ ꯁꯨꯔꯒꯦ ꯑꯩꯅ ꯏꯄꯨꯔꯣꯏꯕꯒꯤ ꯁꯔꯨ ꯃꯆꯦꯠ ꯑꯝꯇ ꯄꯤꯌꯨ ꯍꯥꯏꯖꯩꯁꯦ? ꯑꯩꯈꯣꯏ ꯀꯔꯤꯝ ꯄꯥꯝꯗꯤꯌꯦ, ꯃꯥꯏ ꯁꯔꯨ ꯃꯆꯦꯠ ꯑꯝꯇ ꯑꯣꯏꯁꯨ ꯄꯤꯕꯤꯌꯣ꯫ ꯎꯗꯕ ꯀꯨꯏꯔꯦ꯫ ꯃꯥꯅ ꯑꯩꯒꯤ ꯂꯣꯏꯅ ꯄꯨꯝꯅꯃꯛꯅꯦ, ꯃꯥ ꯌꯥꯎꯗꯅ ꯑꯩꯅ ꯀꯌꯥꯝ ꯀꯨꯏꯅ ꯍꯤꯡꯕ ꯉꯝꯗꯣꯏꯅꯣ? ꯑꯃꯨꯛꯇ ꯄꯤꯅꯕꯤꯌꯣ ꯃꯥꯒꯤ ꯁꯔꯨ ꯃꯆꯦꯠ ꯑꯝꯇ꯫ ꯁꯨꯛꯀꯨꯏꯕꯁꯦ ꯑꯗꯨꯝ ꯁꯨꯃꯥꯏꯅ ꯑꯗꯨꯝ ꯂꯩꯔꯗꯣꯏꯔꯣ? ꯑꯩ ꯍꯥꯏꯅꯤꯡꯕꯗꯤ ꯌꯥꯝꯃꯦ, ꯑꯩ ꯍꯥꯏꯕꯗꯤ ꯉꯝꯗꯦ꯫ ꯄꯤꯛꯂꯤꯕ ꯏꯆꯥꯁꯤꯒꯤ ꯃꯇꯧ ꯀꯔꯝꯅ ꯂꯦꯜꯍꯧꯗꯣꯏꯅꯣ? ꯑꯃꯨꯛꯇꯗꯤ ꯊꯤꯖꯤꯟꯕꯤꯌꯨ, ꯀꯩꯗꯧꯕꯒꯦ? ꯑꯩꯒꯤ ꯏꯄꯨꯔꯣꯏꯕꯒꯤ ꯁꯔꯨ ꯃꯆꯦꯠ ꯑꯝꯇ ꯑꯣꯏꯁꯨ ꯄꯤꯅꯕꯤꯌꯨ꯫ ꯑꯩꯈꯣꯏ ꯌꯥꯝ ꯋꯥꯔꯦ꯫ ꯆꯠꯃꯤꯟꯅꯕꯤꯌꯣ꯫ ꯑꯩꯒꯤ ꯏꯄꯨꯔꯣꯏꯕ ꯁꯔꯨ ꯃꯆꯦꯠ ꯑꯃ ꯄꯤꯅꯕꯤꯌꯣ꯫ ꯑꯩꯈꯣꯏ ꯀꯔꯤꯝ ꯄꯥꯝꯗꯦ꯫ ꯑꯩꯒꯤ ꯏꯄꯨꯔꯣꯏꯕꯩ ꯁꯔꯨ ꯃꯆꯦꯠ ꯑꯝꯇ ꯄꯤꯅꯕꯤꯌꯣ꯫ ꯑꯩꯈꯣꯏ ꯌꯥꯝ ꯋꯥꯔꯦ꯫ ꯆꯥꯐꯝ ꯊꯛꯐꯝ ꯈꯪꯗꯅ ꯂꯩꯔꯤꯁꯦ ꯀꯨꯏꯔꯦ꯫ ꯑꯝꯇ ꯅꯨꯡꯁꯤꯕꯤꯌꯣ꯫ ꯑꯩꯈꯣꯏ ꯌꯥꯝ ꯋꯥꯔꯦ꯫ ꯑꯩ ꯑꯁꯤ ꯍꯥꯏꯔ ꯂꯣꯏꯁꯤꯟꯖꯒꯦ꯫ ꯑꯩ ꯃꯌꯥꯝꯁꯦ, ꯑꯩꯈꯣꯏꯅ ꯂꯥꯛꯄꯁꯦ ꯍꯟꯖꯟ ꯍꯟꯖꯟ ꯑꯋꯥꯕ ꯄꯤꯕꯗꯧꯅꯁꯨ ꯊꯣꯛꯑꯦ꯫ ꯑꯗꯣ ꯂꯩꯔꯤꯁꯦ ꯑꯩꯈꯣꯏꯅ DCꯗ ꯀꯩꯗ ꯂꯩꯔꯤꯕ ꯑꯩꯈꯣꯏꯒꯤ ꯃꯣꯏꯒꯤ ꯊꯕꯛ ꯊꯧꯔꯝꯁꯤꯡ ꯑꯁꯦ ꯌꯥꯝꯅ ꯄ꯭ꯔꯣꯒ꯭ꯔꯦꯁ ꯀꯌꯥꯝ ꯑꯣꯏꯔꯒꯦ ꯑꯣꯏꯗꯒꯦ ꯑꯗꯨꯒꯤ ꯃꯇꯥꯡꯗ ꯑꯩꯈꯣꯏꯁꯦ ꯍꯪꯕ ꯆꯪꯉꯛꯄꯅꯤ ꯍꯥꯏꯇꯥꯔꯦ꯫ ꯃꯇꯝꯗꯨꯗ ꯑꯩꯈꯣꯏꯅ ꯂꯥꯛꯄꯁꯨ ꯃꯌꯥꯝ ꯑꯄꯨꯟꯕ, ꯅꯤꯡꯊꯧꯈꯣꯡ ꯑꯄꯨꯟꯕ, ꯑꯩꯈꯣꯏꯒꯤ ꯑꯦꯁꯣꯁꯤꯌꯦꯁꯟ ꯍꯥꯏꯒꯗ꯭ꯔꯥ, ꯃꯩꯔꯥ ꯄꯥꯏꯕꯤ ꯄꯨꯂꯞ ꯄꯨꯜꯂꯀꯥꯟꯗ, ꯀ꯭ꯂꯕꯀ ꯌꯥꯎꯔꯀꯥꯟꯗ ꯃꯈꯣꯏꯒꯤ ꯊꯕꯛ ꯊꯧꯔꯝꯁꯤꯡ ꯑꯁꯦ ꯑꯩꯈꯣꯏ ꯆꯠꯊꯃꯤꯟꯅꯈ꯭ꯔꯕꯅꯤ꯫ ꯑꯗꯨꯕꯨ ꯍꯧꯖꯤꯛꯐꯥꯎꯗ ꯃꯐꯝ ꯑꯁꯤꯗꯁꯨ ꯍꯥꯟꯅꯒꯤ ꯃꯤꯅꯤꯁꯇꯔ ꯑꯃ ꯑꯗꯨꯝ ꯑꯩꯈꯣꯏꯒꯤ ꯒꯣꯕꯤꯟꯗꯥꯁ ꯂꯩꯔꯤꯕꯅꯤ꯫ ꯑꯩꯈꯣꯏ ꯍꯧꯖꯤꯛꯇꯤ ꯂꯩꯔꯤꯕ ꯄꯥꯔꯇꯤꯁꯤꯡꯁꯤ ꯑꯣꯅꯔꯦꯕꯜꯒ ꯍꯥꯏꯅꯤꯡꯗ꯭ꯔꯦ ꯍꯥꯏꯇꯥꯔꯦ꯫ ꯒꯣꯕꯤꯟꯗꯥꯁꯁꯨ ꯂꯩꯔꯤꯅꯤ꯫ ꯒꯣꯕꯤꯟꯗꯥꯁꯅ ꯑꯩꯈꯣꯏꯒꯤ ꯃꯥꯒꯤ ꯂꯩꯀꯥꯏꯃꯛꯁꯤꯗ ꯊꯣꯛꯏꯕ ꯊꯧꯗꯣꯛꯁꯤꯐꯥꯎꯗ ꯌꯥꯝꯅ ꯅꯦꯒ꯭ꯂꯦꯛ ꯆꯥꯔꯁꯤꯅꯗꯤ MLA minister ꯂꯩꯖꯗꯕ ꯂꯩꯀꯥꯏꯗꯗꯤ ꯀꯃꯥꯏꯅ ꯇꯧꯔꯝꯒꯗꯒꯦ, ꯑꯗꯨꯃꯛꯁꯨ ꯑꯩꯈꯣꯏ ꯈꯜꯂꯛꯇꯕ ꯉꯝꯃꯛꯇ꯭ꯔꯦ ꯍꯥꯏꯇꯥꯔꯦ꯫ ꯑꯗꯨꯅ ꯍꯧꯖꯤꯛ ꯃꯔꯤ ꯂꯩꯅꯕ DCꯒꯤ ꯁꯥꯏꯠꯇ ꯑꯩꯈꯣꯏꯅ ꯋꯥꯔꯅꯤꯡ ꯇꯧꯖꯔꯤ꯫ DCꯒꯤ ꯁꯥꯏꯠꯇ ꯑꯩꯈꯣꯏꯒꯤ ꯇꯧꯐꯝ ꯊꯣꯛꯄꯁꯤꯡ ꯃꯐꯝ ꯆꯥꯅ, ꯃꯇꯥꯡ ꯆꯥꯅ ꯇꯧꯕꯤꯌꯨ꯫ ꯃꯁꯤꯗ ꯄꯣꯂꯤꯇꯤꯀꯦꯜꯒꯤ ꯅꯠꯇ꯭ꯔꯒ ꯀꯅꯥꯒꯨꯝꯕ ꯔꯥꯖꯅꯤꯇꯤꯒꯤ ꯑꯣꯏꯕ ꯏꯊꯤꯜ ꯃꯌꯥꯝ ꯑꯃ ꯆꯪꯁꯤꯜꯂꯀꯥꯟꯗ, ꯑꯩꯈꯣꯏꯒꯤ ꯆꯞ ꯃꯥꯟꯅꯅ ꯂꯩꯈꯤꯗ꯭ꯔꯤꯕ ꯈꯨꯗꯤꯡꯃꯛꯅ ꯐꯪꯐꯝ ꯊꯣꯛꯄ ꯀꯝꯄꯦꯟꯁꯦꯁꯟꯗꯨ ꯆꯞ ꯃꯥꯟꯅꯅ ꯑꯩꯈꯣꯏ ꯂꯩꯔꯤꯕ ꯂꯩꯈꯤꯗ꯭ꯔꯕ ꯑꯊꯧꯕꯁꯤꯡꯒꯤ ꯏꯃꯨꯡ ꯈꯨꯗꯤꯡꯃꯛꯇ ꯆꯞ ꯃꯥꯟꯅꯅ ꯐꯪꯍꯟꯕꯤꯌꯨ꯫ ꯅꯠꯇ꯭ꯔꯒꯗꯤ ꯑꯩꯈꯣꯏꯒꯤ ꯑꯣꯐꯤꯁꯤꯌꯦꯜꯁꯤꯡꯁꯤꯗ ꯑꯩꯈꯣꯏ ꯚꯤꯂꯦꯖ ꯚꯣꯂꯟꯇꯤꯌꯔꯒꯤ ꯃꯥꯏꯀꯩꯗꯒꯤ ꯑꯩꯈꯣꯏ ꯈꯨꯟ ꯉꯥꯛꯆꯔꯤꯕ ꯃꯌꯥꯝꯁꯤꯅ ꯏꯍꯧ ꯍꯧꯔꯛ ꯇꯥꯔꯒꯗꯤ ꯉꯁꯥꯏ ꯑꯣꯐꯤꯁꯁꯤꯡ ꯑꯁꯦ ꯑꯐꯕ ꯑꯩꯈꯣꯏꯒꯤ ꯑꯣꯏꯔꯛꯀꯗꯕ ꯃꯥꯟꯗꯦ꯫ ꯃꯔꯝ ꯑꯗꯨꯅ ꯑꯩꯈꯣꯏ ꯑꯣꯐꯤꯁꯇ ꯂꯩꯔꯤꯕ ꯈꯨꯗꯤꯡꯃꯛꯅ ꯄꯨꯛꯆꯦꯜ ꯁꯦꯡꯅ ꯄꯩꯁꯥ ꯁꯤꯀꯤ ꯑꯃ ꯆꯥꯍꯧꯅꯅꯕꯒꯤ ꯅꯠꯇ꯭ꯔꯒ ꯃꯗꯨ ꯇꯧꯍꯧꯅꯅꯕꯒꯤ ꯋꯥꯈꯜꯂꯣꯟ ꯊꯥꯗꯣꯛꯄꯤꯔꯒ ꯊꯕꯛ ꯄꯨꯝꯅꯃꯛ ꯑꯩꯈꯣꯏꯒꯤ ꯃꯩꯇꯩ ꯃꯆꯥ ꯉꯥꯛꯇꯅꯤ ꯈꯟꯖꯔꯒ ꯑꯩꯃꯛꯅ ꯂꯥꯟ ꯌꯥꯎꯕ ꯉꯝꯗ꯭ꯔꯒꯁꯨ ꯂꯩꯈꯤꯗ꯭ꯔꯕ ꯑꯊꯧꯕꯁꯤꯡꯒꯤ ꯏꯃꯨꯡ ꯃꯅꯨꯡꯒꯤ ꯐꯪꯐꯝ ꯊꯣꯛꯄ ꯃꯥꯒꯤ ꯀꯝꯄꯦꯟꯁꯦꯁꯟ ꯁꯦꯟꯈꯥꯏ ꯀꯩꯀꯩ ꯐꯪꯕꯗ ꯑꯩꯁꯨ ꯑꯉꯝꯕ ꯃꯇꯦꯡ ꯄꯥꯡꯒꯦ ꯍꯥꯏꯅ ꯊꯃꯣꯏ ꯁꯦꯡꯅ ꯇꯧꯕꯤꯌꯨ ꯍꯥꯏꯖꯕꯒ ꯃꯁꯤ ꯂꯩꯔꯤꯕ ꯑꯣꯐꯤꯁꯀꯤ ꯑꯣꯐꯤꯁ ꯕꯦꯌꯔ ꯈꯨꯗꯤꯡꯃꯛꯇ ꯑꯩꯈꯣꯏꯅ ꯍꯥꯏꯖꯕꯒ ꯂꯣꯏꯅꯅ ꯑꯩꯈꯣꯏ, ꯀꯩꯅꯣ, ꯀꯩ ꯍꯥꯏꯅꯤ, ꯑꯀꯟꯕ ꯋꯥꯐꯝ ꯑꯩꯈꯣꯏ ꯊꯝꯖꯔꯤ꯫